ꯅꯤꯡꯊꯧ ꯚꯥꯒ꯭ꯌꯆꯟꯗ꯭ꯔꯅ ꯃꯪꯗ ꯁꯥꯃꯨ ꯐꯥꯈꯤꯕ, ꯁ꯭ꯔꯤ ꯒꯣꯕꯤꯟꯗꯖꯤꯗꯤ ꯅꯤꯡꯊꯤ ꯇꯨꯔꯦꯜ ꯋꯥꯡꯃꯗ ꯂꯩꯔꯝꯒꯅꯤ ꯍꯥꯏꯔꯤꯕ ꯋꯥꯐꯝꯁꯤ ꯃꯥꯏꯆꯧꯁꯤꯡꯅ ꯆꯤꯟꯊꯥꯡ ꯌꯩꯅ ꯇꯥꯛꯄꯤꯔꯝꯕꯅꯤ ꯍꯥꯏꯔꯤ꯫ ꯋꯥꯐꯝꯁꯤ ꯑꯩ ꯏꯁꯥꯃꯛ ꯏꯪ ꯀꯨꯝꯖꯥ 1980 ꯍꯧꯔꯛꯄꯗ ꯆꯤꯡꯇꯝ ꯃꯥꯏꯆꯧ ꯈ꯭ꯋꯥꯏꯔꯥꯏꯖꯝ ꯊꯝꯕꯧ ꯈꯥ ꯉꯥꯟꯕꯅ ꯂꯤꯕꯤꯔꯝꯕꯅꯤ꯫ ꯑꯍꯜ ꯑꯁꯤꯅ ꯆꯠꯄ ꯃꯥꯏꯀꯩ ꯈꯨꯗꯤꯡꯗ ꯋꯥꯐꯝꯁꯤ ꯂꯤꯕꯤꯔꯝꯕꯅꯤ꯫ ꯑꯗꯨꯒ ꯍꯤꯖꯝ ꯃꯀꯔ ꯂꯨꯋꯥꯡ ꯑꯍꯜꯅꯁꯨ ꯋꯥꯐꯝ ꯑꯁꯤ ꯍꯟꯅ ꯍꯟꯅ ꯂꯤꯕꯤꯔꯝꯈꯤ꯫ ꯑꯗꯨꯒ ꯈꯣꯡꯃꯟꯗꯒꯤ ꯑꯍꯜ ꯏꯕꯨꯡꯉꯣ ꯊꯦꯡꯒꯨꯖꯝ ꯀꯨꯂꯆꯟꯗ꯭ꯔ, ꯔꯤꯇꯥꯌꯔ ꯖꯃꯥꯟꯗꯥꯔ, ꯐꯥꯔꯁ MR ꯑꯍꯜ ꯑꯁꯤꯅꯁꯨ ꯂꯤꯕꯤꯔꯝꯈꯤ꯫ ꯇꯥꯕꯗ ꯉꯛꯇꯛ ꯇꯧꯈꯤ, ꯀꯔꯤꯅꯣ ꯍꯥꯏꯔꯤꯁꯤꯕꯨ? ꯑꯗꯨꯕꯨ ꯋꯥꯐꯝ ꯑꯁꯤ ꯀꯨꯝꯁꯤ ꯆꯍꯤ ꯈ꯭ꯔꯤꯁꯇ ꯀꯨꯝꯁꯤꯡ 2026 ꯖꯅꯋꯥꯔꯤ ꯊꯥ ꯍꯧꯔꯛꯄꯗ ꯇꯁꯦꯡꯅ ꯊꯣꯛꯂ ꯑꯣꯏꯔꯔꯦ꯫ ꯃꯗꯨꯗꯤ ꯍꯧꯖꯤꯛ ꯍꯧꯖꯤꯛ ꯃꯅꯤꯄꯨꯔ ꯃꯤꯌꯥꯝꯅ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯏꯅꯤꯡꯊꯧ ꯂꯩꯁꯦꯝꯕ ꯁꯅꯥꯖꯥꯎꯕ MPꯁꯨ ꯑꯣꯏꯔꯤꯕ, ꯂꯣꯏꯅꯅ ꯑꯦꯛꯁ CM ꯑꯣꯏꯔꯤꯕ, ꯃꯤꯡ ꯑꯣꯏꯅ ꯄꯟꯖꯔꯕꯗ ꯅꯣꯡꯊꯣꯝꯕꯝ ꯕꯤꯔꯦꯟ ꯑꯅꯤꯅ ꯁ꯭ꯔꯤ ꯁ꯭ꯔꯤ ꯒꯣꯕꯤꯟꯗꯖꯤꯗ ꯈꯨꯔꯨꯝꯕ ꯂꯦꯡꯁꯜꯂꯨꯔꯦ꯫ ꯃꯊꯪ ꯅꯨꯃꯤꯠꯇ ꯋꯥꯊꯣꯛꯅꯤꯕꯨ ꯍꯥꯏꯁꯤꯔꯥ, ꯅꯣꯛꯅꯤꯡ ꯋꯥꯅꯤꯕꯨ ꯍꯥꯏꯁꯤꯔꯥ, ꯕꯥꯃꯣꯟ ꯈꯔꯅ ꯄꯦꯡ ꯄꯦꯡ ꯆꯣꯏꯔꯣꯟ ꯅꯠꯇ ꯋꯥꯊꯣꯛ ꯑꯣꯏꯔꯛꯂꯦ꯫ ꯃꯗꯨꯗꯤ ꯏꯅꯤꯡꯊꯧꯗꯤ ꯂꯥꯏꯁꯪ ꯀꯥꯗꯨꯅ ꯃꯅꯨꯡ ꯆꯪꯅ ꯂꯥꯏ ꯈꯣꯏꯔꯝꯕ ꯌꯥꯏ, ꯑꯗꯨꯕꯨ ꯅꯣꯡꯊꯣꯝꯕꯝ ꯕꯤꯔꯦꯟꯗꯤ ꯅꯤꯡꯊꯧ ꯅꯠꯇꯦ, ꯃꯤꯆꯝꯅꯤ꯫ ꯌꯥꯗꯦ, ꯃꯇꯨꯡꯗ ꯇꯧꯕꯤꯅꯨ꯫ ꯍꯥꯏꯔꯛꯂꯤꯕ ꯂꯨꯔꯕ ꯋꯥꯐꯝ ꯑꯁꯤꯗꯤ ꯃꯩꯇꯩ ꯌꯦꯛ ꯇꯔꯦꯠ ꯁꯂꯥꯏꯆꯥ ꯄꯨꯝꯅꯃꯛꯀꯤ ꯃꯐꯝꯗ ꯂꯥꯏꯅꯨꯡ ꯆꯪꯗꯨꯅ, ꯂꯥꯏꯒꯤ ꯐꯥꯡꯈꯣꯡ ꯄꯥꯏꯗꯨꯅ, ꯁꯣꯛꯇꯨꯅ ꯈꯨꯔꯨꯝꯕ ꯌꯥꯅꯤ ꯌꯥꯔꯣꯏ, ꯀꯅꯥ ꯀꯅꯥꯅ ꯁꯦꯝꯕ ꯆꯠꯅꯕꯤꯅꯣ ꯍꯪꯅꯔꯛꯂꯤ꯫ ꯃꯩꯇꯩ ꯌꯦꯛ ꯇꯔꯦꯠ ꯁꯂꯥꯏꯆꯥꯗꯤ ꯌꯦꯜꯍꯧꯉꯩ ꯍꯧꯔꯛꯐꯝ ꯄꯨꯀꯣꯛ, ꯏꯄꯥ ꯂꯥꯏ, ꯏꯄꯨ ꯂꯥꯏ, ꯏꯄꯥ ꯏꯃꯥ, ꯏꯕꯨꯙꯧ ꯏꯕꯦꯟꯙꯧ, ꯄꯣꯛꯂꯦꯟ ꯄꯣꯛꯄ ꯑꯄꯣꯛꯄ, ꯁꯥꯂꯦꯟ ꯁꯥꯠꯄ ꯑꯁꯥꯠꯄ, ꯁꯦꯝꯕꯤꯕ ꯃꯄꯨ ꯂꯥꯏꯕꯨ ꯃꯩꯇꯩ ꯏꯃꯥꯂꯣꯟꯅ ꯁꯛ ꯁꯣꯟꯗꯨꯅ ꯂꯥꯠꯆꯕ ꯈꯨꯔꯨꯝꯖꯕꯅꯤ꯫ ꯁꯣꯛ ꯄꯥꯏꯗꯨꯅ ꯈꯨꯔꯨꯝꯖꯕꯗ ꯌꯨꯝ ꯃꯥꯡꯕꯅꯆꯤꯡꯕ ꯅꯠꯇꯅ ꯌꯥꯗꯕ ꯑꯊꯤꯡꯕ ꯂꯩꯇꯦ꯫ ꯎꯃꯪ ꯂꯥꯏ ꯍꯔꯥꯎꯕꯗꯁꯨ ꯑꯗꯨ ꯃꯉꯥꯏ꯫ ꯊꯣꯏꯗꯣꯛ ꯍꯦꯟꯗꯣꯛꯅ ꯌꯦꯛ ꯇꯔꯦꯠ ꯁꯂꯥꯏꯆꯥꯗꯤ ꯂꯥꯏꯒꯤ ꯃꯆꯥ ꯃꯁꯨꯅꯤ, ꯆꯥꯗꯥ ꯅꯥꯎꯗꯥꯅꯤ ꯍꯥꯏꯅ ꯊꯥꯖꯅꯔꯤ꯫ ꯃꯗꯨꯗꯤ ꯁꯂꯥꯏꯂꯦꯟ ꯁꯤꯗꯕꯅ ꯏꯕꯨꯙꯧ ꯄꯥꯈꯪꯕ ꯄꯣꯛꯂꯦ, ꯏꯕꯨꯙꯧ ꯄꯥꯈꯪꯕꯅ ꯌꯦꯛ ꯇꯔꯦꯠ ꯁꯂꯥꯏꯆꯥ ꯄꯣꯛꯂꯦ꯫ ꯑꯩꯈꯣꯏꯅ ꯃꯥꯏꯀꯩ ꯉꯥꯛꯄ ꯂꯥꯏꯕꯨ ꯈꯨꯔꯨꯝꯖꯕꯗ ꯏꯕꯨꯙꯧ ꯋꯥꯡꯕꯨꯔꯦꯟ ꯈꯥꯅ ꯆꯥꯎꯕ, ꯏꯕꯨꯙꯧ ꯊꯥꯡꯖꯤꯡ ꯀꯣꯏꯔꯦꯟ ꯂꯥꯏ, ꯏꯕꯨꯙꯧ ꯑꯋꯥꯡ ꯀꯧꯕ꯭ꯔꯨ ꯑꯁꯨꯞꯄ ꯑꯁꯤꯅꯆꯤꯡꯕ, ꯏꯃꯥ ꯂꯩꯃꯔꯦꯟ ꯁꯤꯗꯕꯤ, ꯏꯃꯥ ꯄꯥꯟꯊꯣꯏꯕꯤ, ꯏꯃꯥ ꯏꯃꯣꯏꯅꯨ ꯑꯁꯤꯅꯆꯤꯡꯕ, ꯏꯄꯥ ꯏꯃꯥ, ꯏꯄꯨ ꯏꯕꯦꯟ ꯑꯣꯏꯅ ꯃꯤꯡꯀꯧꯗꯨꯅ ꯅꯤꯡꯅꯔꯤ, ꯈꯨꯔꯨꯝꯅꯔꯤ꯫ ꯑꯗꯨꯕꯨ ꯃꯄꯥꯟꯗꯒꯤ ꯆꯪꯂꯛꯄ ꯃꯤꯇꯣꯞ ꯃꯤꯔꯥꯟꯒꯤ ꯂꯥꯏꯁꯤꯡ ꯑꯁꯤꯗꯤ ꯂꯝꯂꯥꯟꯕ ꯃꯤꯇꯣꯞꯀꯤ ꯂꯥꯏ ꯑꯣꯏꯔꯝꯂꯦ꯫ ꯑꯩꯈꯣꯏꯅ ꯅꯤꯡꯖꯔꯨꯕ, ꯑꯩꯈꯣꯏꯅ ꯊꯥꯖꯔꯨꯕ, ꯑꯩꯈꯣꯏꯅ ꯊꯤꯖꯔꯨꯕ ꯋꯥꯈꯜꯒꯤ ꯋꯥꯡꯃꯗ ꯂꯩꯔꯝꯂꯦ꯫ ꯃꯁꯤꯕꯨ ꯅꯤꯡꯊꯧ ꯚꯥꯒ꯭ꯌꯆꯟꯗ꯭ꯔꯅ ꯃꯪꯗ ꯐꯥꯕ ꯁꯥꯃꯨ ꯁ꯭ꯔꯤ ꯒꯣꯕꯤꯟꯗꯖꯤꯗꯤ ꯍꯥꯏꯔꯤꯕ ꯂꯥꯏꯁꯤꯡ ꯑꯁꯤꯗꯤ ꯅꯤꯡꯊꯤ ꯇꯨꯔꯦꯟꯒꯤ ꯋꯥꯡꯃꯗ ꯂꯩꯔꯝꯂꯒꯅꯤ ꯇꯥꯛꯄꯤꯔꯝꯕ ꯇꯨꯡꯗ ꯊꯣꯛꯂ ꯑꯣꯏꯔꯒꯗꯕ ꯄꯥꯎꯔꯧ ꯄꯥꯎꯇꯥꯛ ꯑꯣꯏꯔꯝꯂꯦ꯫ ꯋꯥꯐꯝ ꯈꯔꯁꯤ ꯊꯝꯖꯔꯒ ꯀꯪꯂꯩꯆꯥ ꯈ꯭ꯋꯥꯏ ꯌꯦꯛ ꯇꯔꯦꯠ ꯁꯂꯥꯏꯆꯥ ꯄꯨꯝꯅꯃꯛꯀꯤ ꯃꯐꯝꯗ ꯑꯁꯣꯏ ꯑꯔꯥꯟ ꯌꯥꯎꯔꯕꯁꯨ ꯉꯥꯛꯄꯤꯅꯕ ꯅꯣꯜꯂꯨꯛꯆꯔꯤ꯫ ꯉꯁꯤꯒꯤꯗꯤ ꯃꯇꯥꯡ ꯑꯁ꯭ꯋꯥꯏꯗ ꯇꯉꯥꯏꯔꯁꯤ꯫